ꯍꯥꯏꯃꯥ, ꯀꯔꯝꯕ ꯌꯨꯝꯕꯥꯟ ꯈꯨꯝꯕꯥꯟꯅꯣꯅꯦ ꯁꯤꯕꯣ? ꯕ꯭ꯔꯤꯟꯗꯥ ꯗꯦꯕꯤꯒ ꯑꯃꯠꯇ ꯊꯥꯗꯕꯁꯤꯕꯣ? ꯏꯃꯥꯁꯤ ꯂꯦꯡꯈꯠꯄꯤꯔꯛꯑꯣ꯫ ꯃꯌꯥꯝꯁꯨ ꯀꯥꯈꯠꯄꯤꯔꯛꯑꯣ꯫ ꯌꯥꯅꯤ, ꯌꯥꯅꯤ꯫ ꯃꯅꯨꯡꯗ ꯍꯦꯛꯇ ꯆꯪꯉꯁꯤꯀꯣ꯫ ꯄꯥꯕꯨꯡ꯫ ꯌꯥꯔꯦ, ꯌꯥꯔꯦ, ꯌꯥꯔꯦ꯫ ꯂꯦꯡꯖꯜꯂꯨ, ꯂꯦꯡꯖꯜꯂꯨ꯫ ꯌꯥꯅꯤ, ꯌꯥꯅꯤ, ꯂꯦꯡꯖꯟꯕꯤꯌꯨ꯫ ꯑꯗꯨꯗꯤ ꯏꯃꯥꯁꯤ, ꯏꯃꯥꯁꯤ ꯍꯣꯏ ꯉꯥꯏꯍꯥꯛ ꯐꯝꯕꯤꯔꯝꯃꯣ꯫ ꯑꯩ ꯃꯅꯨꯡꯗ ꯆꯥ ꯊꯧꯔꯥꯡ ꯇꯧꯔꯨꯈꯤꯒꯦ꯫ ꯍꯩꯃꯥ, ꯕꯦꯝꯃ, ꯆꯥꯗꯤ ꯌꯥꯕꯨ ꯌꯥꯔꯦ꯫ ꯏꯁꯨꯗꯣ ꯑꯝꯇ ꯀꯧꯊꯣꯔꯛꯑꯣ꯫ ꯐꯅꯤ, ꯐꯅꯤ, ꯑꯩ ꯀꯧꯊꯣꯛꯆꯔꯛꯀꯦ꯫ ꯆꯪꯉꯣ, ꯆꯪꯉꯣ꯫ ꯐꯝꯃꯣ, ꯐꯝꯃꯣ꯫ ꯏꯁ, ꯇꯣꯛꯅ ꯐꯖꯈ꯭ꯔꯦꯗꯀꯣ ꯏꯁꯨꯁꯦ꯫ ꯃꯁꯝ ꯃꯅꯥꯅ ꯐꯔꯤꯕ꯫ ꯏꯁꯨꯒꯤ ꯄꯤꯛꯇꯛ ꯇꯧꯕ ꯅꯥꯇꯣꯟꯁꯤꯗ ꯆꯟꯗꯣꯟ ꯁꯤꯔꯤꯗꯨꯅ ꯂꯪꯇ꯭ꯔꯤꯛ ꯂꯪꯅ ꯊꯤꯜꯂꯗꯤ ꯊꯣꯛꯅ ꯐꯖꯈ꯭ꯔꯅꯤꯗꯀꯣ꯫ ꯏꯁꯨꯒꯤ ꯆꯦꯡꯂꯕ ꯈ꯭ꯋꯥꯡꯁꯤꯗ ꯃꯨꯛꯇꯥ ꯊꯤꯟꯕ, ꯂꯪꯇ꯭ꯔꯤꯛ ꯂꯪꯕ, ꯉꯥꯡꯁꯪ ꯉꯥꯡꯕ ꯄꯣꯠꯂꯣꯏꯗꯨ ꯁꯦꯠꯂꯒ ꯏꯁꯨꯅ ꯂꯨꯍꯣꯡꯕ ꯀꯣꯏꯕꯗꯨꯗꯤ ꯁ꯭ꯔꯤ ꯒꯣꯕꯤꯟꯗꯒ ꯔꯥꯙꯤꯀꯥꯒꯅ ꯔꯥꯁ ꯂꯤꯂꯥ ꯁꯥꯟꯅꯕꯅꯒ ꯍꯦꯜꯂꯣꯏ꯫ ꯗꯥꯗꯥ, ꯑꯩꯈꯣꯏ ꯑꯃꯨꯛ ꯌꯧꯖꯔꯒꯦꯀꯣ꯫ ꯌꯧꯕꯤꯔꯣ, ꯌꯧꯕꯤꯔꯣ꯫ ꯑꯗꯣ ꯏꯕꯦꯝꯃ, ꯏꯕꯦꯝꯃꯒꯤ ꯅꯥꯇꯣꯟꯗ ꯌꯦꯛꯏꯗꯣ ꯑꯣꯟꯊꯣꯛꯅ ꯐꯖꯈ꯭ꯔꯦꯗ꯫ ꯂꯪꯇ꯭ꯔꯤꯛ ꯍꯦꯛ ꯂꯪꯉꯤ꯫ ꯑꯩꯒꯤ ꯁꯤꯔꯤꯁꯤꯔꯣ, ꯇꯥꯗ? ꯁꯤꯔꯤ ꯀꯧꯕ꯭ꯔꯥ? ꯑꯩꯗꯤ ꯇꯥꯖꯤꯟꯕꯨ ꯃꯥꯜꯂꯨꯔꯦꯅꯦ꯫ ꯁꯤꯔꯤ ꯀꯧꯋꯦ, ꯇꯥꯗ, ꯁꯤꯔꯤ ꯀꯧꯏ꯫ ꯒꯣꯕꯤꯟꯗꯖꯤꯒꯤ ꯂꯥꯏꯁꯪꯗ ꯑꯗꯨꯛ ꯌꯥꯝꯅ ꯇꯤꯜꯂꯤꯕ ꯃꯤꯌꯥꯝꯗꯣ, ꯅꯆꯟꯅ ꯊꯤꯜꯂꯤꯕ ꯁꯨꯃꯥꯏꯅ ꯐꯖꯅ ꯊꯤꯟꯕ ꯀꯅꯥꯝꯇ ꯌꯥꯎꯕ ꯖꯥꯠ ꯅꯠꯇꯦ꯫ ꯑꯗꯨꯕꯨ ꯏꯕꯦꯝꯃ, ꯅꯕꯨꯡꯒꯤ ꯂꯥꯏꯕꯛꯇ ꯅꯝꯃꯤꯁꯤꯗꯤ ꯀꯔꯤꯅꯣ ꯈꯪꯉꯕ? ꯑꯗꯣ ꯏꯕꯦꯝꯃ, ꯃꯁꯤ ꯑꯩꯈꯣꯏ ꯃꯩꯇꯩꯒꯤ ꯂꯥꯏ ꯄꯥꯈꯪꯕꯒꯤ ꯃꯌꯦꯛꯅꯤ꯫ ꯑꯗꯨꯒ ꯁꯨꯃꯥꯡ ꯃꯌꯥꯏꯗ ꯍꯧꯔꯤꯕ ꯄꯥꯝꯕꯤ ꯑꯁꯤꯅ ꯑꯩꯈꯣꯏ ꯃꯩꯇꯩ ꯂꯥꯏꯒꯤꯅꯦ, ꯄꯥꯝꯕꯤ ꯂꯥꯡꯊ꯭ꯔꯩ ꯍꯥꯏꯗꯨꯅꯤ꯫ ꯃꯁꯤ ꯍꯧꯔꯤꯕ ꯃꯐꯝ ꯑꯁꯤꯅ ꯑꯩꯈꯣꯏꯅ ꯁꯣꯅꯄꯨꯡ ꯍꯥꯏꯗꯅ ꯀꯧꯏ꯫ ꯃꯁꯤ ꯃꯈꯣꯡꯁꯤꯗꯅꯤ ꯑꯩꯈꯣꯏꯅꯅꯦ ꯀꯣꯔꯧꯍꯟꯕꯕꯨ ꯈꯨꯔꯨꯝꯖꯔꯤꯁꯤ꯫ ꯏꯕꯦꯝꯃ, ꯑꯩꯈꯣꯏꯁꯤ ꯃꯤꯌꯥ ꯅꯠꯇꯦꯅꯦ, ꯌꯦꯜꯍꯧ ꯃꯤꯅꯤꯅꯦ꯫ ꯌꯨꯝꯒꯤ ꯑꯍꯜ ꯂꯃꯟꯁꯤꯡꯗꯨꯅ ꯏꯀꯣꯛꯇ ꯅꯨꯡꯁꯤꯅ ꯅꯥꯟꯊꯕꯤꯗꯨꯅ ꯅꯄꯨꯔꯣꯏꯕꯒꯤ ꯌꯨꯝꯗ ꯅꯨꯡꯉꯥꯏ ꯌꯥꯏꯐꯅ ꯄꯥꯜꯂꯨꯔꯣ ꯍꯥꯏꯗꯨꯅ ꯀꯥꯏꯅ ꯌꯥꯊꯪ ꯄꯤꯔꯛꯄ ꯃꯇꯝ ꯑꯗꯨꯗ ꯃꯈꯣꯏꯅ ꯄꯥꯝꯖꯕ ꯐꯤꯖꯣꯜꯁꯤꯃꯇꯪꯗꯤ ꯁꯦꯠꯆꯕ ꯐꯪꯍꯟꯕꯤꯌꯨꯀꯣ ꯅꯁꯨ꯫ ꯀꯌꯥꯝ ꯂꯨꯅ ꯇꯤꯟꯅꯕ ꯅꯃꯥꯟꯅꯕꯅꯣ? ꯌꯥꯝ ꯅꯛꯅꯕ ꯑꯣꯏꯔꯝꯃꯗꯤ ꯏꯟꯚꯥꯏꯇꯦꯁꯟ ꯁꯣꯏꯗꯅ ꯇꯧꯔꯛꯐꯝ ꯊꯣꯛꯇ꯭ꯔꯣ? ꯈꯨꯗꯛꯇ ꯏꯟꯚꯥꯏꯠ ꯇꯧꯔꯒ ꯆꯪꯉꯒ ꯐꯝꯖꯜꯂꯨꯏꯗꯨꯕꯨ ꯑꯩꯗꯤ ꯈꯤꯇꯪ ꯑꯦꯄ꯭ꯔꯣꯄ꯭ꯔꯤꯌꯦꯠ ꯑꯣꯏꯗꯕ꯭ꯔꯥꯅ ꯈꯜꯂꯦ꯫ ꯅꯃꯥꯟꯅꯕꯁꯤꯡꯗꯨꯅ ꯑꯩꯁꯦ ꯆꯤꯞ ꯑꯣꯏꯅ ꯎꯔꯝꯃꯣꯏꯗ꯭ꯔꯣ? ꯀꯩꯁꯨ ꯈꯜꯂꯝꯃꯣꯏ ꯇꯔꯨ꯫ ꯅꯣꯡ ꯐꯥꯗꯣꯛꯀꯤ ꯋꯥꯅꯤ, ꯃꯣꯏꯁꯨ ꯂꯣꯏ ꯃꯇꯤꯛ ꯆꯥꯔ ꯃꯤ ꯉꯥꯛꯇꯅꯤ꯫ ꯑꯩ ꯂꯩ ꯈꯪꯗꯕꯩꯅꯦꯅ ꯍꯥꯏꯔꯝꯃꯤꯗꯨꯗꯤ꯫ ꯑꯁ, ꯅꯪꯒꯤꯗꯨꯗꯤ ꯈꯤꯇꯪ ꯑꯣꯔꯊꯣꯗꯣꯛꯁ ꯑꯣꯏꯃꯟꯗ꯭ꯔꯣ? ꯄꯨꯄꯨ, ꯄꯨꯄꯨꯅ ꯀꯨꯟꯗꯣ ꯄꯥꯝꯕꯤꯁꯦ ꯑꯁꯨꯛ ꯌꯥꯝꯅ ꯊꯋꯥꯏ ꯌꯥꯎꯅ ꯁꯦꯟꯅꯔꯤꯁꯦ, ꯍꯌꯦꯡꯋꯥꯏ ꯑꯩꯒꯤ ꯂꯨꯍꯣꯡꯕꯒꯤ ꯀꯨꯟꯗꯣ ꯂꯦꯡꯉꯝꯗꯥꯏꯗ ꯁꯥꯠꯂꯛꯇꯕꯒꯗꯤ ꯌꯥꯔꯣꯏꯀꯣ?